ನೀನಂಬನ ನಂಗೆ ಅಪ್ಪೇನ್ ಬರ ಕಾಯನ್ನವ ನಂಬೂ ಥಾರಪ್ಪರ ꯑꯩꯒꯤ ꯊꯃꯣꯏ ꯍꯛꯆꯥꯡ ꯄꯨꯝꯕ ꯄꯪꯊꯍꯜꯂꯦ ꯅꯪꯒꯤ ꯑꯣꯏꯗ꯭ꯔꯅ ꯇꯧ ꯀꯌꯥꯗꯨꯅ ꯁꯤꯟꯊꯔꯁꯨ ꯅꯨꯄꯤꯔꯪ ꯈꯪꯂꯔꯣꯏ ꯀꯞꯆꯔꯁꯨ ꯃꯈꯣꯜ ꯊꯣꯛꯅ ꯇꯥꯔꯔꯣꯏ ꯑꯉꯥꯎꯕ ꯃꯥꯜꯂꯪꯕ ꯃꯥꯅ ꯅꯣꯛꯅꯕꯤꯔꯤ ꯑꯋꯥꯕꯒꯤ ꯃꯩꯆꯥꯛ ꯑꯩꯅ ꯈꯥꯡꯕ ꯎꯔꯒ ꯁꯥꯎꯕꯁꯨ ꯂꯩꯇꯦ ꯑꯣꯏꯅꯖꯕ ꯐꯪꯈꯤꯗ꯭ꯔꯤ ꯅꯣꯡꯃꯇꯁꯨ ꯏꯕꯥꯅꯤ ꯃꯇꯝꯗꯨꯗꯤ ꯍꯜꯂꯛꯂꯔꯣꯏ ꯁꯥꯎꯒꯟꯕꯅ ꯅꯪꯒꯤ ꯅꯇꯧ ꯊꯤꯟꯖꯤꯟꯕꯅ ꯑꯩꯒꯤ ꯏꯊꯧ ꯑꯔꯥꯟꯕꯁꯨ ꯏꯐꯝꯗ ꯇꯥꯍꯧꯔꯦ ꯉꯁꯤ ꯊꯥꯖꯕꯁꯨ ꯅꯪꯒꯤ ꯅꯪꯅ ꯃꯥꯡꯍꯟꯖꯔꯤ ꯃꯥꯡꯈ꯭ꯔꯕꯗ ꯊꯥꯖꯕ ꯀꯔꯝꯅ ꯊꯥꯖꯕ ꯉꯝꯒꯅꯤ ꯂꯩꯅꯥꯒꯨꯝ ꯊꯣꯠꯂꯕꯤ